ꯑꯩꯈꯣꯏꯒꯤ ꯁꯔꯤꯛ ꯁꯔꯥ ꯅꯨꯄꯥ ꯏꯄꯨ ꯐꯝꯕꯤꯔꯝꯕ ꯊꯥꯛꯇ ꯁꯔꯤꯛ ꯁꯔꯥ ꯍꯥꯏꯔꯤꯕ ꯃꯍꯩꯁꯤ ꯍꯩꯔꯕ ꯅꯨꯄꯤ ꯃꯆꯥ ꯑꯃꯗ ꯍꯧꯖꯤꯛ ꯃꯇꯝꯗ ꯈ꯭ꯋꯥꯏꯗꯒꯤ ꯃꯔꯨꯑꯣꯏꯅ ꯃꯦꯁꯦꯖ ꯑꯃ ꯑꯣꯏꯒꯗꯧꯔꯤꯕ ꯑꯩꯈꯣꯏꯒꯤ ꯅꯨꯄꯥ ꯃꯆꯥ ꯑꯃꯅ ꯀꯔꯤ ꯃꯊꯥꯏꯅꯗꯨꯅ ꯂꯝꯕꯤꯗ ꯂꯨꯍꯣꯡꯕꯗꯒꯤ ꯀꯔꯤ ꯑꯋꯥꯕ ꯅꯪꯈꯤꯕꯒꯦ ꯍꯥꯏꯕꯗꯨ ꯃꯌꯥꯝꯒꯤ ꯈꯨꯗꯣꯡ ꯇꯝꯖꯒꯦ ꯃꯌꯥꯝ ꯌꯦꯡ ꯇꯥꯃꯤꯟꯅꯁꯤ ꯃꯣꯅꯤꯇꯥ ꯚꯔꯁꯦꯁ ꯕꯤꯁꯥꯟꯇ ꯅꯨꯄꯤ ꯂꯛꯅꯕ ꯅꯨꯄꯤ ꯂꯛꯅꯕ ꯍꯧꯖꯤꯛ ꯍꯧꯖꯤꯛ ꯃꯌꯥꯝꯒꯤ ꯃꯥꯡꯗ ꯊꯝꯖꯔꯤ ꯅꯨꯄꯤ ꯂꯛꯅꯕ ꯕꯤꯁꯥꯟꯇ ꯚꯔꯁꯦꯁ ꯃꯣꯃꯤꯇꯥ 14 February ꯑꯩꯒꯤ ꯊꯃꯣꯏ ꯀꯥꯏꯈꯤꯕꯒꯤ ꯋꯥꯔꯤꯁꯦ ꯏꯁꯩ ꯑꯣꯏꯅ ꯁꯛꯂꯒ ꯂꯤꯔꯤ Perfume chaiba namu gulab amma udana chali aina magi natta Perfume chaiba namu gulab chali aina magi natta
like Inesu. Why you like that? Ikaw talaga like Inesu.